ꯀꯣꯜꯗꯨ ꯍꯦꯛ ꯊꯝꯈꯤꯕꯒ ꯀꯞꯁꯤꯟꯅꯔꯛꯏ꯫ ꯇꯣꯝꯊꯤꯟꯅ, "ꯑꯦ, ꯀꯩꯗꯧꯔꯒꯦ ꯇꯅꯤꯛ? ꯅꯪꯅ ꯑꯃꯨꯛ ꯀꯞꯂꯛꯏꯗꯨꯅ ꯀꯩ ꯍꯥꯏꯔꯛꯏꯅꯣ?" ꯇꯅꯤꯛ ꯍꯤꯛ ꯍꯤꯛ ꯂꯥꯎꯈꯩ, "ꯇꯥꯃꯣꯅ ꯑꯩꯕꯨ ꯏꯟꯊꯣꯔꯛꯂꯦ꯫ ꯑꯩ ꯍꯧꯖꯤꯛ ꯀꯃꯥꯏꯅ ꯇꯧꯗꯣꯏꯅꯣ? ꯑꯩꯒꯤꯗꯤ ꯇꯥꯃꯣꯒ ꯏꯅꯝꯃꯒ ꯅꯠꯇꯅ ꯀꯅꯥꯁꯨ ꯂꯩꯇꯦ꯫" ꯑꯁꯤ ꯍꯥꯏꯗꯨꯅ ꯑꯃꯨꯛꯀ ꯍꯦꯟꯅ ꯀꯞꯁꯤꯟꯅꯔꯛꯏ꯫ ꯇꯣꯝꯊꯤꯟꯅ, "ꯀꯩꯒꯤꯅꯣ ꯇꯅꯤꯛ, ꯅꯪ ꯑꯗꯨꯃꯥꯏꯅ ꯀꯞꯂꯤꯗꯨꯕꯣ? ꯁꯦ, ꯀꯞꯀꯅꯣ꯫ ꯇꯥꯃꯣ ꯂꯩꯔꯤꯁꯤꯗꯤ, ꯅꯪꯒꯤ ꯀꯩꯁꯨ ꯋꯥꯠꯍꯜꯂꯣꯏꯌꯦ꯫ ꯑꯩ ꯂꯩꯔꯤꯁꯤꯗꯤ, ꯀꯩꯁꯨ ꯈꯟꯒꯅꯨ꯫" "ꯑꯩꯕꯨ ꯊꯥꯗꯣꯛꯄꯤꯒꯅꯨꯀꯣ ꯇꯥꯃꯣ, ꯑꯩꯒꯤꯗꯤ ꯍꯟꯅ ꯌꯦꯡꯕꯗ ꯀꯅꯥꯁꯨ ꯂꯩꯇ꯭ꯔꯦ꯫" ꯇꯣꯝꯊꯤꯟ ꯇꯅꯤꯛꯄꯨ ꯀꯣꯟꯁꯤꯟꯕꯤꯗꯨꯅ, "ꯊꯥꯗꯣꯛꯂꯣꯏꯌꯦ, ꯇꯥꯃꯣꯅ ꯅꯪꯕꯨ ꯀꯩꯗꯧꯅꯨꯡꯗ꯫" ꯑꯁꯨꯝꯅ ꯅꯨꯃꯤꯠ ꯑꯗꯨꯗꯒꯤ ꯍꯧꯅ ꯇꯅꯤꯛ ꯇꯣꯝꯊꯤꯟꯈꯣꯏꯒꯤ ꯌꯨꯝꯗ ꯂꯩꯔꯦ꯫ ꯃꯥꯅ ꯂꯩꯔꯤꯗꯨ ꯊꯕꯛ ꯃꯅꯥ ꯑꯃꯠꯇ ꯌꯥꯎꯗꯦ, ꯀꯔꯤꯝꯇ ꯇꯧꯗꯦ꯫ ꯃꯥꯒꯤ ꯈꯔ ꯆꯥꯔꯒ ꯈꯔ ꯊꯛꯑꯒ ꯑꯗꯨꯝ ꯇꯧꯔꯒ ꯂꯩ꯫ ꯇꯣꯝꯊꯤꯟꯁꯨ ꯇꯅꯤꯛꯅ ꯇꯧꯔꯤꯕ ꯃꯌꯥꯝꯗꯨ ꯀꯩꯝꯇ ꯍꯥꯏꯗꯦ, ꯑꯗꯨꯃꯛ ꯌꯦꯡꯗꯨꯅ ꯂꯩ꯫ ꯌꯨꯝꯒꯤ ꯊꯕꯛ ꯏꯪꯈꯥꯡ ꯄꯨꯝꯕ ꯃꯦꯝꯃꯅ ꯂꯣꯏꯅ ꯍꯣꯠꯅꯩ꯫ ꯅꯨꯃꯤꯠ ꯈꯔꯅꯤꯗꯤ ꯍꯧꯈ꯭ꯔꯦ꯫ ꯂꯥꯏꯖꯗꯤ ꯅꯤꯡꯕ ꯀꯥꯏꯅ ꯑꯗꯨꯃꯛ ꯂꯩꯔꯦ꯫ ꯖꯦꯛꯅ ꯍꯟꯖꯤꯟ ꯍꯟꯖꯤꯟ ꯍꯥꯏꯖꯔꯕꯁꯨ ꯂꯥꯏꯖꯅ ꯌꯥꯕ ꯀꯧꯕ ꯂꯩꯇ꯭ꯔꯦ꯫ ꯅꯨꯃꯤꯠꯇꯨꯁꯨ ꯖꯦꯛ ꯂꯥꯏꯖꯗ ꯀꯣꯜ ꯇꯧꯔꯛꯏ꯫ ꯖꯦꯛꯅ, "ꯂꯥꯏꯖ, ꯅꯪ ꯑꯩꯒꯤ ꯋꯥꯁꯤ ꯑꯃꯨꯛꯇ ꯇꯥꯕꯤꯌꯨꯕ꯫ ꯅꯪ ꯑꯩꯒꯤ ꯊꯃꯣꯏꯕꯨ ꯃꯁꯛ ꯑꯃꯨꯛꯇ ꯈꯪꯕꯤꯌꯣ꯫" "ꯖꯦꯛ, ꯅꯪ ꯑꯩꯕꯨ ꯋꯥꯔꯧꯒꯅꯨ꯫ ꯑꯩ ꯍꯧꯖꯤꯛꯇꯤ ꯀꯅꯥꯕꯨꯁꯨ ꯊꯥꯖꯗ꯭ꯔꯦ꯫ ꯑꯩꯕꯨ ꯃꯤꯅ ꯎꯕꯗ ꯍꯪꯒꯣꯏꯅꯔꯦ, ꯇꯨꯀꯠꯆꯔꯦ꯫ ꯅꯪꯁꯨ ꯑꯩꯕꯨ꯫" "ꯂꯥꯏꯖ, ꯅꯪ ꯑꯗꯨꯝꯅ ꯍꯥꯏꯒꯅꯨ꯫ ꯑꯩꯗꯤ ꯅꯪꯕꯨ ꯑꯗꯨꯒꯨꯝꯕꯒꯤ ꯋꯥꯈꯜ ꯂꯩꯇꯤꯌꯦ꯫ ꯑꯩꯗꯤ ꯅꯪ ꯃꯨꯟꯅ ꯈꯪꯉꯦ ꯂꯥꯏꯖ꯫ ꯅꯪ ꯂꯥꯟꯗꯦ ꯍꯥꯏꯕ꯫ ꯂꯥꯏꯖ, ꯅꯪ ꯂꯥꯟꯗꯤꯌꯦ꯫ ꯃꯤꯌꯥꯝꯅ ꯂꯥꯟ ꯎꯔꯕꯁꯨ ꯑꯩꯗꯤ ꯅꯪꯒꯤ ꯑꯁꯦꯡꯕ ꯊꯃꯣꯏꯗꯨ ꯃꯁꯛ ꯈꯪꯉꯦ꯫" "ꯖꯦꯛ꯫" "ꯂꯥꯏꯖ, ꯅꯪ ꯑꯩꯒꯤ ꯊꯃꯣꯏꯕꯨ ꯈꯪꯕꯤꯌꯣ꯫ ꯑꯩ ꯅꯪꯕꯨ ꯊꯃꯣꯏ ꯁꯦꯡꯅ ꯅꯨꯡꯁꯤꯌꯦ꯫" "ꯑꯩ ꯊꯝꯃꯒꯦ ꯖꯦꯛ꯫" ꯑꯁꯤ ꯍꯥꯏꯗꯨꯅ ꯀꯣꯜꯗꯨ ꯀꯛꯈ꯭ꯔꯦ꯫ ꯂꯥꯏꯖ ꯀꯣꯜ ꯍꯦꯛ ꯊꯝꯈꯤꯕꯒ ꯄꯦꯟꯅ ꯀꯞꯆꯩ꯫ "ꯑꯩꯒꯤ ꯄꯨꯟꯁꯤꯗꯤ ꯂꯣꯏꯔꯦ꯫ ꯏꯁꯥꯅ ꯂꯥꯟꯖꯗ꯭ꯔꯕꯁꯨ ꯃꯤꯌꯥꯝꯅ ꯑꯩꯕꯨ ꯍꯩꯅꯗ꯭ꯔꯦ꯫ ꯑꯩꯕꯨ ꯑꯣꯛꯇꯕꯤ, ꯂꯝꯆꯠ ꯅꯥꯏꯗꯕꯤꯅꯤ ꯍꯥꯏꯅ ꯈꯟꯅꯔꯦ꯫" ꯑꯃꯨꯛ ꯃꯄꯤꯗꯨ ꯇꯩꯊꯣꯛꯇꯨꯅ, "ꯃꯁꯤ ꯄꯨꯝꯅꯃꯛ ꯑꯁꯤ ꯃꯤ ꯐꯠꯇ ꯅꯪꯅ ꯇꯧꯍꯟꯕꯅꯤꯀꯣ꯫ ꯅꯪꯕꯨ ꯊꯥꯖꯔꯨꯕ, ꯅꯪꯕꯨ ꯅꯨꯡꯁꯤꯖꯔꯨꯕ ꯑꯩꯒꯤ ꯏꯔꯥꯜ ꯑꯣꯏꯔꯗ꯭ꯔꯥ? ꯅꯪꯁꯨ ꯃꯁꯤꯒꯤ ꯃꯍꯩꯗꯤ ꯅꯣꯡꯃ ꯁꯣꯏꯗꯅ ꯐꯪꯈꯤꯒꯅꯤꯀꯣ꯫" ꯖꯦꯛꯁꯨ ꯁꯣꯝꯗ ꯅꯨꯡꯉꯥꯏꯇꯅ ꯀꯞꯆꯔꯤ꯫ ꯁꯥꯟꯇꯤꯁꯨ ꯃꯆꯥꯅ ꯇꯧꯔꯤꯗꯨ ꯂꯣꯏꯅ ꯎꯏ, ꯈꯪꯉꯤ꯫ ꯁꯥꯟꯇꯤ ꯃꯆꯥꯒꯤ ꯃꯅꯥꯛꯇ ꯆꯪꯂꯛꯇꯨꯅ ꯃꯆꯥꯒꯤ ꯅꯥꯀꯟꯗ ꯐꯝꯊꯩ, ꯑꯗꯨꯒ ꯃꯆꯥꯕꯨ ꯊꯦꯝꯖꯤꯟꯕꯤꯔꯛꯏ꯫ "ꯕꯨꯡꯉꯣ, ꯀꯔꯤꯅꯣ, ꯀꯔꯤ ꯃꯔꯝꯒꯤꯅꯣ ꯏꯆꯥꯅ ꯅꯨꯡꯇꯤ ꯅꯨꯃꯤꯠ ꯈꯨꯗꯤꯡꯒꯤ ꯀꯞꯇꯨꯅ ꯎꯪꯗꯨꯅ ꯂꯩꯔꯤꯕ? ꯀꯔꯤꯒꯤꯅꯣ ꯁ꯭ꯀꯨꯜ ꯆꯠꯂꯣ ꯍꯥꯏꯕꯁꯨ ꯌꯥꯗ꯭ꯔꯤꯁꯤꯅ? ꯍꯥꯏꯌꯨ, ꯃꯁꯤꯒꯤ ꯃꯔꯝꯁꯤ ꯀꯔꯤꯅꯣ ꯍꯥꯏꯌꯨ꯫" "ꯀꯩꯁꯨ ꯇꯧꯗꯦ, ꯅꯆꯥ ꯀꯩꯁꯨꯝ ꯇꯧꯗꯦ꯫" "ꯈꯪꯉꯤ ꯏꯃꯥ, ꯏꯆꯥ ꯀꯩꯁꯨ ꯇꯧꯗꯦ ꯍꯥꯏꯕ꯫ ꯑꯗꯨꯒ ꯀꯔꯤ ꯃꯔꯝꯒꯤꯅꯣ ꯅꯪꯅ ꯀꯞꯂꯤꯕ? ꯏꯃꯥꯁꯨ ꯂꯣꯏꯅ ꯈꯪꯉꯤ꯫" ꯖꯦꯛ ꯃꯃꯥꯗ ꯁꯠ ꯃꯃꯤꯠꯇꯨꯅ ꯌꯦꯡꯂꯛꯏ꯫ "ꯏꯃꯥ꯫" "ꯏꯆꯥꯅ ꯀꯞꯂꯤꯕꯗꯣ ꯑꯇꯩ ꯀꯅꯥꯒꯤꯁꯨ ꯅꯠꯇꯤꯌꯦ꯫ ꯏꯃꯥꯅ ꯈꯪꯉꯦ, ꯏꯆꯥꯅ ꯀꯅꯥꯒꯨꯝꯕꯤ ꯑꯃꯕꯨ ꯅꯨꯡꯁꯤꯖꯔꯨꯔꯦ ꯍꯥꯏꯕ ꯏꯃꯥ ꯈꯪꯉꯦ꯫ ꯑꯗꯨꯒꯤ ꯅꯠꯇ꯭ꯔꯥ ꯅꯪꯅ ꯉꯁꯤ ꯇꯧꯔꯤꯕ ꯃꯌꯥꯝꯁꯤ?" ꯖꯦꯛ ꯉꯁꯥꯏ ꯃꯈꯩ ꯊꯤꯡꯒꯠꯂꯨꯔꯕ ꯃꯤꯠꯀꯤ ꯄꯤꯁꯤꯡꯗꯨ ꯊꯤꯡꯕ ꯉꯝꯗꯗꯨꯅ ꯇꯥꯔꯛꯂꯤ꯫ ꯑꯗꯨꯒ ꯃꯃꯥꯕꯨꯁꯨ ꯑꯃꯨꯛ ꯀꯣꯟꯁꯤꯜꯂꯤ, ꯑꯗꯨꯒ ꯀꯞꯇꯨꯅ, "ꯏꯃꯥ, ꯅꯆꯥꯁꯤ ꯈꯥꯡꯕꯗ ꯌꯥꯝ ꯋꯥꯔꯦ꯫ ꯅꯆꯥ ꯌꯥꯝ ꯋꯥꯏꯌꯦ, ꯏꯃꯥ꯫" ꯁꯥꯟꯇꯤ ꯃꯆꯥꯒꯤ ꯃꯀꯣꯛꯇꯨ ꯅꯣꯡꯈꯠꯂꯤ, ꯑꯗꯨꯒ, "ꯌꯦꯡꯉꯨꯁꯦ, ꯏꯃꯥ ꯋꯥ ꯍꯥꯏꯒꯦ, ꯃꯨꯟꯅ ꯇꯥꯎꯁꯦ꯫ ꯅꯨꯄꯥ ꯍꯥꯏꯕꯁꯤꯗꯤꯅꯦ, ꯑꯋꯥꯕ ꯀꯌꯥꯅ ꯊꯟꯕꯅꯤ, ꯇꯤꯡꯈꯪꯒꯤ ꯂꯝꯕꯤ ꯉꯥꯛꯇꯅꯤ ꯍꯥꯏꯅ ꯍꯥꯏꯅꯔꯤꯕꯅꯤ꯫ ꯑꯗꯨꯒ ꯏꯕꯨꯡꯉꯣ, ꯅꯪꯅ ꯀꯔꯤꯁꯨ ꯂꯩꯇꯕ ꯑꯗꯨꯒꯤꯗꯃꯛꯇ ꯃꯤꯠꯇꯒꯤ ꯄꯤ ꯇꯥꯅ ꯀꯞꯂꯤꯕ꯫ ꯀꯞꯀꯅꯨ, ꯇꯣꯛꯑꯣ, ꯅꯨꯄꯥ ꯅꯠꯇꯦ ꯍꯥꯏꯅ ꯍꯥꯏꯅꯈꯤꯅꯤ ꯃꯤꯅ꯫ ꯏꯃꯥꯗ ꯍꯥꯏꯌꯨ, ꯏꯆꯥꯅ ꯄꯥꯝꯖꯔꯤꯕ ꯅꯨꯄꯤ ꯃꯆꯥꯗꯨ ꯃꯤꯡꯒ ꯂꯩꯐꯝꯒ ꯍꯥꯏꯌꯨ꯫ ꯏꯃꯥ ꯍꯥꯏꯅꯕ ꯆꯠꯀꯦ, ꯏꯆꯥꯒꯤꯗꯃꯛꯇ ꯊꯧꯅꯥ ꯄꯨꯝꯕ ꯄꯨꯊꯣꯛꯇꯨꯅ ꯍꯥꯏꯌꯨ ꯏꯃꯥꯗ꯫" "ꯉꯥꯏꯔꯝꯕꯝꯅꯦ, ꯑꯋꯥꯡ ꯃꯅꯤꯡ ꯂꯩꯀꯥꯏꯅꯦ, ꯃꯃꯤꯡꯅ ꯂꯥꯏꯖ꯫" ꯖꯦꯛ ꯈꯣꯟꯖꯦꯜ ꯅꯤꯛꯅ ꯑꯃꯨꯛ, "ꯑꯗꯨꯕꯨ ꯏꯃꯥ, ꯃꯍꯥꯛꯁꯤ ꯃꯤꯅ ꯂꯥꯟꯅ꯫" ꯁꯥꯟꯇꯤꯅ ꯁꯠ, "ꯀꯔꯤꯅꯣ ꯍꯥꯏꯗꯨꯕꯨ ꯍꯥ? ꯁꯦ, ꯑꯃꯨꯛꯇ ꯏꯃꯥꯗ ꯒ꯭ꯌꯥꯟ ꯇꯥꯍꯜꯂꯣ, ꯃꯔꯣꯟꯗꯣ ꯑꯃꯨꯛꯇ ꯁꯦꯡꯅ꯫" ꯖꯦꯛ ꯃꯃꯥꯗ ꯂꯥꯏꯖꯒꯤ ꯊꯣꯛꯈꯤꯕ ꯊꯧꯗꯣꯛ ꯄꯨꯝꯕ ꯇꯝꯂꯝꯃꯤ꯫ "ꯃꯔꯝ ꯑꯁꯤꯗꯒꯤ ꯃꯥꯒ ꯅꯨꯡꯁꯤꯅꯔꯝꯕ ꯅꯨꯄꯥꯗꯨꯁꯨ ꯀꯥꯏꯅꯈ꯭ꯔꯦ, ꯏꯃꯥ, ꯑꯗꯨꯁꯨ ꯃꯥꯕꯨ ꯂꯥꯟꯅ ꯎꯕꯤꯕꯗꯒꯤ꯫ ꯑꯗꯨꯕꯨ ꯏꯃꯥ, ꯅꯆꯥꯗꯤ ꯃꯥ꯫" ꯁꯥꯟꯇꯤ ꯐꯠ ꯃꯔꯛ ꯊꯠꯂꯗꯨꯅ, "ꯕꯨꯡꯉꯣ, ꯏꯃꯥ ꯒ꯭ꯌꯥꯟ ꯇꯥꯏ, ꯏꯃꯥ ꯒ꯭ꯌꯥꯟ ꯂꯣꯏ ꯇꯥꯏ꯫ ꯃꯊꯃꯣꯏ ꯁꯦꯡꯗꯕꯤ, ꯊꯕꯛ ꯏꯪꯈꯥꯡ ꯁꯨꯅꯤꯡꯗꯕꯤ ꯏꯃꯧ ꯂꯧꯒꯗꯕꯒꯤ ꯁꯔꯨꯛ, ꯏꯆꯥꯅ ꯄꯥꯝꯖꯔꯤꯕ ꯅꯨꯄꯤ ꯃꯆꯥꯗꯣ ꯏꯃꯧ ꯑꯣꯏꯅ ꯂꯧꯁꯤꯟꯕꯅ ꯍꯦꯟꯅ ꯐꯩ꯫ ꯍꯌꯦꯡꯃꯛ ꯑꯩ ꯅꯨꯄꯤ ꯃꯆꯥꯗꯨꯒꯤ ꯃꯌꯨꯝꯗ ꯁꯣꯏꯗꯅ ꯆꯠꯀꯅꯤ꯫ ꯑꯩ ꯆꯠꯀꯅꯤꯌꯦ, ꯍꯥꯏꯅꯕꯁꯨ ꯏꯆꯥꯒꯤꯗꯃꯛꯇ꯫ ꯏꯃꯥ꯫" ꯑꯁꯤ ꯍꯥꯏꯅ ꯍꯥꯏꯅ ꯀꯞꯂꯤ ꯖꯦꯛꯁꯨ꯫ ꯑꯁꯨꯝꯅ ꯑꯁꯨꯝ ꯍꯧꯈꯤꯕꯅ ꯃꯊꯪꯒꯤ ꯅꯨꯃꯤꯠꯅꯤ꯫ ꯃꯦꯝꯃ ꯌꯥꯍꯧꯕꯒ ꯊꯣꯔꯛꯇꯨꯅ ꯁꯨꯔꯖꯗꯦꯕ ꯏꯄꯥ ꯏꯕꯨꯡꯉꯣꯕꯨ ꯈꯨꯔꯨꯝꯖꯔꯤ꯫ ꯃꯦꯝꯃ ꯃꯃꯤꯠ ꯄꯥꯡꯂꯛꯄꯗ ꯍꯧꯖꯤꯛ ꯐꯥꯎꯕ ꯙꯨꯞ ꯊꯥꯎꯃꯩ ꯀꯠꯂꯝꯗ꯭ꯔꯤ꯫ ꯃꯦꯝꯃꯅ, "ꯏ, ꯀꯔꯤꯅꯣꯅꯦ ꯍꯧꯖꯤꯛ ꯐꯥꯎꯕꯕꯣ? ꯑꯁ, ꯑꯩꯅꯗꯤ ꯃꯧ ꯂꯥꯛꯂꯕꯅꯤ ꯍꯥꯏꯗꯅ ꯊꯦꯡꯈꯩꯒ ꯍꯧꯒꯠꯂꯤꯅꯦꯕ꯫ ꯑꯗꯨꯒ ꯃꯥꯅ ꯀꯔꯤ ꯃꯧꯅꯣꯕꯅꯦ ꯑꯁꯤꯕꯣ? ꯃꯤ ꯈ꯭ꯋꯥꯏ ꯃꯧꯒ ꯃꯥꯟꯅꯗꯦꯃꯦ꯫" ꯇꯥꯂꯛꯇꯨꯗ ꯍꯀꯥꯝ ꯋꯥ ꯋꯥ ꯆꯟꯈꯩ ꯇꯣꯝꯊꯤꯟ ꯊꯣꯔꯛꯏ꯫ ꯃꯃꯥ ꯎꯕꯗ ꯇꯣꯝꯊꯤꯟꯅ, "ꯑꯦ, ꯏꯃꯥ, ꯀꯩꯅꯣ ꯆꯥ ꯂꯣꯟꯗ꯭ꯔꯤꯕꯣ ꯑꯩꯈꯣꯏꯒꯤ?" "ꯀꯔꯤꯅꯣ? ꯑꯩ ꯈꯪꯗꯦꯀꯣ꯫ ꯅꯠꯇꯦ, ꯉꯔꯥꯡꯗ ꯂꯥꯛꯄ ꯃꯧꯗꯨꯅ ꯀꯗꯥꯏꯗ ꯆꯠꯈ꯭ꯔꯒꯦ?" ꯇꯣꯝꯊꯤꯟ ꯏꯇꯤꯡ ꯇꯤꯡꯈꯩ, "ꯀꯩꯅꯣ, ꯃꯥꯗꯤ ꯇꯨꯝꯍꯧꯔꯤꯌꯦ꯫ ꯉꯔꯥꯡꯗ ꯂꯥꯛꯄꯅꯤꯅ ꯋꯥꯔꯝꯂꯅꯤꯌꯦ꯫ ꯉꯥꯏꯍꯥꯛꯇꯪ ꯇꯨꯝꯖꯈꯤꯁꯅꯨ ꯀꯩꯅꯣ꯫" "ꯑꯦ ꯑꯦ, ꯀꯔꯤ ꯍꯥꯏꯕ?" "ꯉꯥꯏꯍꯥꯛꯇ ꯇꯨꯝꯖꯈꯤꯁꯅꯨ ꯍꯥꯏꯕ, ꯃꯤ ꯃꯁꯥꯗꯣ ꯈꯔ ꯁꯣꯟꯕꯅꯦ꯫" "ꯍꯣꯏ, ꯍꯣꯏ, ꯏꯃꯥ ꯈꯪꯉꯦ, ꯏꯃꯥ ꯈꯪꯉꯦ꯫ ꯏꯃꯥ ꯒ꯭ꯌꯥꯟ ꯂꯣꯏꯅ ꯇꯥꯏ꯫ ꯅꯨꯡꯉꯥꯏꯗꯧꯔꯤ ꯏꯃꯨꯡꯁꯤ ꯕꯥꯂꯣꯍꯦ꯫" ꯁꯣꯝꯗ ꯁꯥꯟꯇꯤꯒ ꯙꯔꯃꯦꯟꯒꯗꯨ ꯏꯀꯥꯏꯕ ꯄꯨꯝꯕ ꯍꯨꯟꯗꯣꯛꯇꯨꯅ ꯃꯆꯥꯒꯤꯗꯃꯛꯇ ꯂꯥꯏꯖꯈꯣꯏꯗ ꯂꯥꯏꯖꯕꯨ ꯃꯃꯥ ꯑꯣꯏꯖꯔꯒꯦ ꯍꯥꯏꯅꯕ ꯂꯥꯛꯂꯤ꯫ ꯔꯣꯂꯦꯛꯁꯅ, "ꯐꯤꯗꯥ ꯁꯣꯝꯗ ꯑꯃꯨꯛꯇ ꯂꯦꯡꯁꯤꯟꯕꯤꯌꯨ꯫" ꯁꯥꯟꯇꯤꯒ ꯙꯔꯃꯦꯟꯒꯗꯨ ꯂꯦꯡꯁꯤꯟꯗꯨꯅ ꯐꯝꯊꯩ꯫ ꯙꯔꯃꯦꯟꯅ, "ꯋꯥꯐꯝꯁꯤꯕꯨ ꯀꯝꯗꯧꯅ?" ꯔꯣꯂꯦꯛꯁꯅ ꯑꯃꯨꯛ, "ꯍꯦꯛꯇ ꯍꯥꯏꯕꯤꯌꯨ, ꯑꯗꯨꯝ ꯍꯥꯏꯕꯤꯌꯨ꯫" ꯁꯥꯟꯇꯤꯅ, "ꯁꯨꯝꯗꯧꯕꯅꯦ, ꯇꯥꯗ ꯑꯩꯈꯣꯏꯒꯤ ꯏꯆꯥꯅꯨꯄꯤꯁꯤ ꯏꯃꯧ ꯑꯣꯏꯖꯔꯒꯦ ꯍꯥꯏꯅ ꯂꯥꯛꯂꯕꯅꯦ꯫ ꯋꯥꯐꯝ ꯑꯁꯤ ꯑꯩꯈꯣꯏ ꯀꯌꯥꯔꯛ ꯈꯟꯕ ꯌꯥꯕ ꯈꯜꯂꯕ ꯇꯨꯡꯗ ꯂꯥꯛꯆꯕꯅꯤ꯫ ꯃꯁꯤꯗ ꯇꯥꯗ ꯑꯩꯈꯣꯏꯅ ꯑꯃꯨꯛꯇ꯫" ꯙꯔꯃꯦꯟꯁꯨ ꯌꯥꯎꯔꯛꯏ꯫ "ꯑꯁꯦꯡꯕꯅꯤ, ꯋꯥꯐꯝꯁꯤ ꯃꯨꯟꯅ 7-10 ꯊꯣꯛꯅ ꯈꯟꯖꯔꯕꯅꯤ꯫ ꯑꯃꯨꯛꯇ꯫" ꯔꯣꯂꯦꯛꯁꯅ ꯑꯃꯨꯛ, "ꯍꯣꯏ, ꯍꯥꯏꯕꯤꯔꯤꯕ ꯋꯥꯐꯝꯁꯤ ꯑꯩꯈꯣꯏꯒꯤꯗꯤ ꯂꯥꯏꯕꯛ ꯐꯕꯅꯤ꯫ ꯑꯗꯨꯕꯨ ꯊꯣꯛꯈ꯭ꯔꯤꯕ ꯊꯧꯗꯣꯛ ꯃꯌꯥꯝꯁꯤꯅ ꯀꯣꯟꯅ ꯑꯃꯨꯛ꯫" ꯁꯥꯟꯇꯤꯅ ꯁꯠ, "ꯑꯦ ꯑꯦ, ꯃꯗꯨꯒꯤ ꯋꯥꯐꯝꯗꯨꯒꯤꯗꯃꯛꯇ ꯑꯣꯏꯔꯕꯗꯤ ꯑꯩꯈꯣꯏ ꯀꯔꯤꯁꯨ ꯈꯟꯕ ꯂꯩꯇꯦ꯫ ꯅꯨꯄꯤ ꯃꯆꯥ ꯑꯗꯨꯕꯨ ꯏꯆꯥꯗ ꯏꯆꯥꯒꯨꯝꯕꯅꯤ ꯍꯥꯏꯅ ꯈꯟꯖꯒꯗꯧꯔꯤꯕꯅꯦ꯫" ꯔꯣꯂꯦꯛꯁ ꯁꯣꯔ ꯑꯁꯥꯡꯕ ꯑꯃ ꯍꯣꯟꯗꯣꯛꯂꯒ, "ꯍꯣꯏ, ꯋꯥꯐꯝꯁꯤ ꯁ꯭ꯋꯥꯏꯗ ꯁꯨꯝ ꯇꯦꯟꯁꯤꯜꯂꯁꯤ꯫ ꯑꯩꯈꯣꯏ ꯑꯍꯜ ꯃꯁꯦꯟ ꯌꯥꯅꯔꯦ ꯍꯥꯏꯅ ꯈꯜꯂꯕꯁꯨ, ꯇꯧꯕꯇꯕꯨ ꯑꯉꯥꯡꯁꯤꯡꯒꯤ ꯋꯥ ꯑꯃꯨꯛꯇ ꯇꯥꯈꯤꯁꯤ, ꯃꯁꯥ ꯃꯁꯥ ꯑꯃꯨꯛꯇ ꯎꯅꯍꯟꯈꯤꯁꯤ꯫" ꯙꯔꯃꯦꯟꯅ, "ꯍꯣꯏ, ꯁꯨꯝꯗꯧꯔꯁꯤ꯫ ꯑꯗꯨꯗꯤ ꯂꯣꯏꯁꯤꯜꯂꯛꯄꯁꯤꯗ ꯚꯛꯇꯤ ꯑꯝꯇ꯫" ꯔꯣꯂꯦꯛꯁꯅ ꯑꯃꯨꯛ, "ꯖꯥꯏ, ꯖꯥꯏ, ꯀꯩꯝꯇꯁꯨ ꯊꯛꯇ꯭ꯔꯦ ꯇꯧꯔꯤꯁꯦ꯫" ꯁꯥꯟꯇꯤꯅ, "ꯌꯥꯖꯔꯦ, ꯌꯥꯖꯔꯦ, ꯊꯛꯇ꯭ꯔꯕꯁꯨ ꯋꯥꯔꯤꯅ ꯄꯨꯛ ꯊꯜꯂꯦ꯫ ꯑꯗꯨꯗꯤ ꯑꯩꯈꯣꯏ ꯑꯃꯨꯛ꯫" ꯔꯣꯂꯦꯛꯁꯅ, "ꯐꯒꯅꯤ꯫" ꯁꯥꯟꯇꯤꯒ ꯙꯔꯃꯦꯟꯒꯗꯨ ꯅꯣꯛꯐꯦꯠ ꯇꯧꯅ ꯆꯠꯈ꯭ꯔꯦ꯫ ꯔꯣꯂꯦꯛꯁꯅ, "ꯃꯃꯥ, ꯅꯪꯅ ꯋꯥꯐꯝꯁꯤ ꯑꯉꯥꯡꯗ ꯍꯧꯗꯣꯛꯎ꯫ ꯃꯥꯒꯤ ꯃꯣꯠꯅ ꯀꯔꯤꯅꯣ ꯍꯥꯏꯕꯗꯨ ꯈꯪꯗꯣꯛꯎ꯫ ꯏꯃꯨꯡꯁꯤ ꯑꯆꯝꯕꯗꯤ ꯃꯥꯟꯗꯦ, ꯀꯣꯛ ꯂꯩꯕ ꯒ꯭ꯌꯥꯟ ꯇꯥꯕ ꯃꯥꯜꯂꯦ꯫ ꯆꯠꯂꯣ, ꯍꯧꯗꯣꯛꯎꯔꯣ꯫" ꯍꯤꯌꯥꯏꯅꯨꯅ, "ꯍꯣꯏ, ꯐꯅꯤ꯫" ꯑꯁꯤ ꯍꯥꯏꯔꯝꯂꯒ ꯍꯤꯌꯥꯏꯅꯨ ꯃꯆꯥꯒꯤ ꯀꯥꯂꯣꯝꯗ ꯂꯥꯛꯏ꯫ ꯂꯥꯏꯖꯅ, "ꯗꯥꯝꯆꯥ, ꯅꯪ ꯅꯕꯨꯛ ꯌꯥꯝꯅ ꯐꯠꯇꯤꯌꯦ, ꯅꯪ ꯌꯥꯝ ꯐꯠꯇꯤꯌꯦ꯫ ꯑꯩꯕꯨ ꯅꯨꯡꯁꯤ ꯅꯨꯡꯁꯤ ꯍꯥꯏꯔꯝꯂꯒ, ꯑꯗꯨꯒ ꯉꯁꯤꯅ ꯀꯔꯤꯒꯤ? ꯅꯪꯕꯨ ꯑꯩꯁꯤ ꯅꯪꯒꯤ ꯏꯕꯨꯡꯉꯣ ꯑꯆꯧꯕꯒꯤ ꯃꯃꯥ ꯑꯣꯏꯍꯟꯅꯤ ꯍꯥꯏꯈꯤꯕꯗꯥꯏ? ꯗꯥꯝꯆꯥ, ꯅꯪ ꯑꯃꯨꯛꯇ ꯂꯥꯛꯑꯣ, ꯑꯩ ꯌꯥꯝꯅ ꯋꯥꯔꯦ꯫ ꯗꯥꯝꯆꯥ, ꯑꯩ ꯅꯪ ꯌꯥꯝꯅ ꯅꯨꯡꯁꯤꯌꯦ꯫ ꯗꯥꯝꯆꯥꯒ ꯀꯥꯏꯅꯕ ꯉꯝꯂꯣꯏꯌꯦ꯫ ꯀꯔꯤ ꯄꯦꯟꯗꯕ, ꯀꯔꯤ ꯅꯨꯡꯉꯥꯏꯇꯕ ꯂꯩꯕꯒꯤꯅꯣ ꯗꯥꯝꯆꯥꯅ ꯑꯩꯕꯨ ꯍꯨꯟꯗꯣꯛꯇꯨꯅ ꯊꯝꯕꯤꯔꯝꯂꯤꯕ? ꯗꯥꯝꯆꯥ, ꯅꯪꯅ ꯈꯜꯂꯤꯕ ꯋꯥꯈꯜꯗꯣ ꯂꯥꯜꯂꯦ꯫ ꯑꯩ ꯑꯗꯨꯒꯨꯝꯕ ꯅꯨꯄꯤꯗꯨ ꯅꯠꯇꯤꯌꯦ꯫ ꯗꯥꯝꯆꯥ, ꯑꯩ ꯀꯅꯥꯗꯁꯨ꯫" ꯃꯃꯥ ꯂꯥꯛꯄꯒꯤ ꯃꯈꯣꯜ ꯇꯥꯕꯗ ꯀꯞꯂꯝꯕꯗꯨ ꯇꯣꯛꯏ, ꯑꯗꯨꯒ ꯃꯄꯤꯗꯨ ꯁꯠ ꯁꯠ ꯇꯩꯊꯣꯛꯏ꯫ ꯍꯤꯌꯥꯏꯅꯨꯅ, "ꯕꯦꯝꯃ꯫" ꯂꯥꯏꯖ ꯈꯨꯝꯗꯕꯤ ꯃꯥꯒꯤ ꯄꯤ ꯇꯥꯅ ꯆꯣꯠꯂꯕ ꯃꯤꯠꯁꯅꯥ ꯑꯅꯤꯗꯨꯅ ꯈꯛꯇꯃꯛ ꯌꯦꯡꯂꯛꯏ꯫ ꯍꯤꯌꯥꯏꯅꯨ ꯇꯞꯅ, "ꯏꯃꯥ, ꯋꯥ ꯈꯔ ꯍꯥꯏꯒꯦ, ꯅꯪ ꯃꯨꯟꯅ ꯇꯥꯎ, ꯋꯥꯈꯜ ꯇꯥꯎꯀꯣ꯫ ꯑꯗꯨꯒ ꯋꯥꯐꯝꯁꯤ ꯅꯪ ꯄꯥꯕꯨꯡꯒ ꯑꯩꯒꯅꯗꯤ ꯌꯥꯊꯣꯛꯈ꯭ꯔꯦ꯫ ꯏꯆꯥꯅꯁꯨ ꯁꯣꯏꯗꯅ ꯌꯥꯔꯛꯀꯅꯤ ꯍꯥꯏꯕ ꯊꯥꯖꯩ꯫ ꯕꯦꯝꯃ, ꯅꯪ ꯌꯥꯗꯕ ꯌꯥꯔꯣꯏꯀꯣ꯫ ꯅꯪꯒꯤ ꯂꯥꯏꯕꯛ ꯐꯅꯕꯅꯤ꯫ ꯊꯣꯛꯂꯤꯕ ꯋꯥꯊꯣꯛ, ꯃꯤꯅ ꯉꯥꯡꯅ ꯁꯛꯅꯔꯤꯕ ꯃꯌꯥꯝꯁꯤ ꯇꯣꯛꯈꯤꯅꯕꯅꯤ꯫" ꯂꯥꯏꯖ ꯃꯃꯥꯗ ꯉꯛꯂꯞ ꯌꯦꯡꯗꯨꯅ, "ꯀꯔꯤ, ꯀꯔꯝꯕ ꯋꯥꯐꯝꯅꯣ? ꯑꯗꯨꯒ ꯀꯔꯤ ꯃꯔꯝꯒꯤꯅꯣ ꯌꯥꯗꯕ ꯌꯥꯔꯣꯏ ꯍꯥꯏꯁꯤꯅ?" ꯍꯤꯌꯥꯏꯅꯨ ꯃꯆꯥꯗ ꯃꯨꯟꯅ ꯑꯃꯨꯛꯇꯪ ꯌꯦꯡꯂꯒ ꯈꯣꯟꯖꯦꯜꯗꯨ ꯍꯥꯏꯔꯞ ꯆꯤꯡꯂꯒ, "ꯏꯕꯦꯝꯃ, ꯉꯁꯤꯁꯦ ꯅꯪꯕꯨ ꯃꯤꯅ ꯃꯃꯧ ꯑꯣꯏꯒꯦ ꯍꯥꯏꯅ ꯍꯥꯏꯖꯕ ꯂꯥꯛꯂꯝꯃꯤꯅꯦ꯫" ꯂꯥꯏꯖ ꯁꯠ ꯃꯃꯥꯒꯤ ꯋꯥꯗꯨ ꯃꯔꯛ ꯊꯠꯇꯨꯅ, "ꯀꯩꯅꯣ ꯏꯃꯥ, ꯏꯃꯥꯅ ꯍꯥꯏꯕꯤꯔꯤꯕ ꯋꯥꯐꯝꯁꯤꯕꯣ? ꯏꯃꯥ, ꯅꯆꯥꯒꯤ ꯐꯤꯕꯝꯁꯤ ꯈꯪꯕꯤꯔꯕ ꯅꯠꯇ꯭ꯔꯣ? ꯏꯁꯥꯅ ꯂꯥꯟꯖꯗ꯭ꯔꯕꯁꯨ ꯃꯤꯌꯥꯝꯒꯤ ꯃꯤꯠꯌꯦꯡꯐꯝꯗꯗꯤ ꯅꯆꯥꯁꯤ ꯏꯃꯥ꯫" ꯃꯗꯨ ꯄꯨꯝꯅꯃꯛ ꯑꯗꯨ ꯃꯈꯣꯏꯁꯨ ꯂꯣꯏꯅ ꯈꯪꯂꯦ꯫ ꯃꯣꯏꯁꯨ ꯃꯈꯣꯏꯅ ꯍꯥꯏꯔꯛꯂꯤꯕꯗꯨ ꯃꯨꯟꯅ ꯈꯪꯂꯕ ꯃꯇꯨꯡꯗ ꯍꯥꯏꯔꯛꯄ ꯋꯥꯅꯤ꯫ "ꯏꯃꯥ꯫" "ꯉꯥꯏꯈꯣ, ꯋꯥ ꯂꯣꯏꯗ꯭ꯔꯤ, ꯇꯥꯈꯣ꯫ ꯃꯔꯝꯁꯤꯅ ꯅꯪ ꯄꯥꯕꯨꯡ ꯏꯕꯥꯅꯤ ꯋꯥꯈꯜ ꯇꯧꯗꯨꯅ ꯑꯌꯥꯕꯗꯨ ꯄꯤꯊꯣꯛꯈ꯭ꯔꯦ꯫ ꯑꯗꯨꯅ ꯏꯆꯥꯅ ꯃꯥꯏ ꯉꯥꯛꯎꯀꯣ꯫" "ꯏꯃꯥ, ꯑꯩ ꯀꯅꯥꯝꯇꯒ ꯃꯔꯤ ꯂꯩꯅꯕ ꯄꯥꯝꯗ꯭ꯔꯦ꯫ ꯑꯩ ꯀꯅꯥꯕꯨꯁꯨ꯫" "ꯕꯦꯝꯃ, ꯅꯪ ꯅꯃꯥ ꯅꯄꯥꯕꯨ꯫" "ꯏꯃꯥ, ꯑꯩ ꯀꯅꯥꯕꯨꯁꯨ ꯀꯜꯂꯛꯎꯗꯦ, ꯈꯣꯏꯗꯥꯔꯨꯕꯁꯨ ꯂꯩꯖꯗꯦ꯫ ꯑꯩꯅ ꯅꯨꯡꯁꯤꯕꯗꯤ ꯑꯩꯒꯤ ꯗꯥꯝꯆꯥ ꯈꯛꯇꯅꯦ꯫ ꯏꯃꯥ, ꯑꯩꯉꯣꯟꯗ ꯑꯗꯨꯒꯨꯝꯕ ꯋꯥꯗꯨ ꯑꯃꯨꯛ ꯍꯟꯅ ꯇꯥꯛꯄꯤꯒꯅꯨ꯫ ꯅꯆꯥ ꯈꯥꯡꯕ ꯉꯝꯗꯤꯌꯦ꯫" ꯑꯁꯤ ꯍꯥꯏꯅ ꯍꯥꯏꯅ ꯂꯥꯏꯖ ꯀꯞꯊꯣꯔꯛꯏ꯫ "ꯕꯦꯝꯃ, ꯅꯪꯅ ꯍꯥꯏꯔꯤꯗꯨ ꯑꯣꯏꯊꯣꯛꯂꯔꯣꯏ꯫ ꯀꯔꯤꯒꯤꯅꯣ ꯅꯪꯅ ꯍꯧꯖꯤꯛ ꯐꯥꯎꯕ ꯇꯣꯝꯊꯤꯟꯒꯤ ꯋꯥꯈꯜ ꯀꯥꯎꯕ ꯉꯝꯗ꯭ꯔꯤꯕ? ꯅꯪꯕꯨ ꯃꯤꯔꯥꯏꯕꯤꯔꯦ, ꯅꯠꯇ꯭ꯔꯥ? ꯅꯪꯕꯨ ꯍꯪꯒꯣꯏ ꯇꯨꯀꯠꯆꯩ ꯍꯥꯏꯔꯗꯨ ꯐꯥꯎꯕ ꯅꯪ ꯃꯥꯕꯨ ꯅꯨꯡꯁꯤꯔꯦ꯫ ꯏꯃꯥ, ꯇꯣꯛꯑꯣ꯫ ꯅꯆꯥ ꯈꯥꯡꯕꯗ ꯌꯥꯝ ꯋꯥꯔꯦ꯫ ꯏꯃꯥ, ꯀꯩꯒꯤꯅꯣ ꯑꯁꯨꯛ ꯂꯨꯝꯕ ꯄꯣꯠꯂꯨꯝꯕꯨ ꯅꯆꯥꯒꯤ ꯀꯣꯛꯊꯛꯁꯤꯗ ꯊꯥꯡꯒꯠꯄꯤꯔꯤꯕ? ꯅꯆꯥ ꯄꯨꯕ ꯉꯝꯗ꯭ꯔꯦ꯫ ꯅꯆꯥ ꯌꯥꯝ ꯋꯥꯔꯦ, ꯏꯃꯥ꯫" "ꯕꯦꯝꯃ, ꯏꯃꯥꯁꯨ ꯈꯪꯉꯤꯅꯦꯍꯦ, ꯏꯆꯥꯅ ꯏꯕꯨꯡꯉꯣ ꯇꯣꯝꯊꯤꯟꯕꯨ ꯀꯌꯥꯃꯨꯛ ꯅꯨꯡꯁꯤꯒꯦ ꯍꯥꯏꯕ, ꯀꯌꯥꯃꯨꯛ ꯅꯤꯡꯖꯒꯦ ꯍꯥꯏꯕ꯫ ꯑꯗꯨꯕꯨ ꯃꯥꯗꯤ ꯃꯤꯅꯨꯡꯁꯤ ꯂꯩꯇꯕ, ꯑꯍꯦꯟꯕ ꯊꯤꯕ ꯃꯤ ꯑꯣꯏꯔꯝꯂꯦ꯫ ꯕꯦꯝꯃ, ꯑꯗꯨꯅ ꯏꯃꯥꯅ ꯍꯥꯏꯔꯤꯕꯁꯤ ꯃꯌꯥꯝꯁꯤ ꯅꯪ ꯌꯥꯗꯕ ꯇꯧꯒꯅꯨꯀꯣ꯫" "ꯏꯃꯥ, ꯅꯆꯥ ꯀꯩ ꯍꯥꯏꯌꯨ ꯍꯥꯏꯕꯅꯣ? ꯅꯆꯥ ꯀꯔꯤ ꯇꯧ ꯍꯥꯏꯕꯅꯣ?" "ꯅꯪ ꯏꯃꯥꯅ ꯍꯥꯏꯔꯤꯕ ꯃꯌꯥꯝꯁꯤ ꯅꯪ ꯌꯥꯔꯣ꯫ ꯑꯗꯨꯒ ꯅꯨꯄꯥ ꯃꯆꯥꯗꯨꯒ ꯑꯃꯨꯛꯇꯪ ꯎꯅꯊꯣꯛꯅꯕ, ꯑꯗꯨꯒ ꯑꯊꯨꯕ ꯃꯇꯝꯗ ꯂꯨꯍꯣꯡꯅꯕ ꯇꯧꯁꯤ꯫ ꯕꯦꯝꯃ, ꯅꯪ ꯋꯥꯈꯜ ꯃꯨꯟꯅ ꯇꯧꯀꯣ꯫ ꯅꯪ ꯏꯃꯥꯅ ꯍꯥꯏꯔꯤꯕ ꯃꯌꯥꯝꯁꯤ ꯅꯪ ꯒ꯭ꯌꯥꯟ ꯇꯥꯎꯀꯣ꯫ ꯌꯥꯗꯕꯁꯨ ꯌꯥꯔꯣꯏꯀꯣ꯫" ꯂꯥꯏꯖ ꯀꯞꯂꯒ, "ꯏꯃꯥ꯫" ꯍꯤꯌꯥꯏꯅꯨ ꯋꯥꯍꯩ ꯈꯔꯗꯨ ꯍꯥꯏꯔꯝꯂꯒ ꯃꯆꯥꯒꯤ ꯀꯥꯗꯒꯤ ꯈꯣꯡꯊꯥꯡ ꯂꯨꯝꯅ ꯊꯥꯡꯗꯨꯅ ꯊꯣꯛꯈ꯭ꯔꯦ꯫ ꯂꯥꯏꯖ ꯀꯞꯇꯨꯅ ꯂꯩꯖꯍꯧꯏ꯫ "ꯗꯥꯝꯆꯥ, ꯅꯪ ꯍꯧꯖꯤꯛ ꯐꯥꯎꯕ ꯀꯩꯗꯧꯔꯤꯒꯦ? ꯂꯥꯛꯑꯣ, ꯑꯩꯁꯤ ꯃꯤꯒꯤ ꯑꯣꯏꯈꯤꯗꯧꯔꯦ꯫ ꯅꯪ ꯀꯩꯒꯤꯅꯣ ꯇꯥꯁꯤꯟꯅꯗꯕꯤ ꯂꯩꯔꯤꯗꯨꯕꯣ? ꯗꯥꯝꯆꯥ, ꯅꯪ ꯇꯥꯗ꯭ꯔꯕꯣ ꯑꯩꯅ ꯍꯥꯏꯔꯤꯁꯤ? ꯅꯪ ꯑꯩꯅ ꯍꯥꯏꯖꯕꯁꯤ ꯑꯃꯨꯛꯇ ꯇꯥꯕꯤꯌꯨ, ꯗꯥꯝꯆꯥ꯫ ꯅꯪ ꯑꯩ ꯅꯨꯡꯁꯤꯗ꯭ꯔꯕꯣ? ꯑꯩꯗꯤ ꯗꯥꯝꯆꯥꯕꯨ ꯅꯨꯡꯁꯤꯔꯤꯌꯦ꯫ ꯗꯥꯝꯆꯥ, ꯂꯥꯛꯑꯣ, ꯑꯩ ꯈꯥꯡꯕ ꯉꯝꯗ꯭ꯔꯦ꯫ ꯅꯪꯕꯨ ꯑꯩꯅ ꯄꯨꯟꯁꯤ ꯆꯨꯞꯄꯒꯤ ꯊꯥꯗꯣꯛꯂꯣꯏꯌꯦ꯫ ꯏꯆꯥꯒꯤ ꯃꯃꯥ ꯑꯣꯏꯍꯟꯗꯨꯅ ꯅꯨꯡꯉꯥꯏꯅ ꯊꯝꯅꯤ ꯍꯥꯏꯈꯤꯕꯗꯥꯏ꯫ ꯗꯥꯝꯆꯥ, ꯅꯪ ꯅꯕꯨꯛ ꯌꯥꯝꯅ ꯐꯠꯇ ꯇꯧꯒꯅꯨ꯫ ꯗꯥꯝꯆꯥ, ꯅꯪ ꯂꯥꯛꯑꯣ, ꯑꯩꯕꯨ ꯂꯧꯔꯨ ꯂꯥꯛꯑꯣ꯫" ꯑꯁꯤ ꯍꯥꯏꯗꯨꯅ ꯄꯦꯟꯅ ꯀꯞꯆꯔꯤ ꯂꯥꯏꯖꯗꯨ꯫ ꯂꯥꯏꯖꯒꯤ ꯊꯃꯣꯏꯗꯤ ꯃꯆꯦꯠ ꯇꯥꯅ ꯀꯥꯏꯍꯧꯔꯦ, ꯑꯃꯨꯛ ꯁꯝꯖꯤꯟꯅꯕ ꯌꯥꯗ꯭ꯔꯕ ꯃꯑꯣꯡꯗ꯫ ꯑꯗꯨꯕꯨ ꯇꯣꯝꯊꯤꯟꯗꯤ ꯀꯔꯤꯁꯨ ꯈꯪꯕꯤꯗꯅ ꯑꯗꯨꯃꯛ ꯃꯤꯐꯠꯇ ꯑꯣꯏꯗꯨꯅ ꯃꯥꯒꯤ ꯑꯅꯤꯡꯕ ꯄꯥꯡꯊꯣꯛꯂꯤ꯫ ꯁꯥꯟꯇꯤ ꯃꯌꯨꯝ ꯍꯦꯛ ꯌꯧꯕꯒ ꯃꯆꯥꯒꯤ ꯀꯥꯗ ꯆꯪꯂꯛꯇꯨꯅ ꯃꯆꯥꯗ ꯄꯥꯎ ꯄꯨꯝꯕ ꯇꯝꯂꯝꯃꯤ꯫ ꯖꯦꯛꯀꯤ ꯃꯥꯏꯊꯣꯡꯗꯨ ꯍꯧꯖꯤꯛꯇꯗ ꯃꯣꯃꯣꯟ ꯇꯧꯔꯛꯏ꯫ ꯖꯦꯛ ꯅꯣꯛꯐꯦꯠ ꯇꯧꯅ, "ꯏꯃꯥ, ꯑꯁꯦꯡꯕ꯭ꯔꯣ ꯏꯃꯥꯅ ꯍꯥꯏꯔꯤꯕꯁꯤ?" ꯁꯥꯟꯇꯤꯅ ꯑꯃꯨꯛ, "ꯃꯥꯅꯤ, ꯑꯁꯦꯡꯕꯅꯤ꯫ ꯅꯄꯥ ꯏꯕꯥꯅꯤ ꯆꯠꯇꯨꯅ ꯍꯥꯏꯅꯔꯝꯂꯕꯅꯦ꯫ ꯃꯈꯣꯏꯁꯨ ꯑꯗ ꯌꯥꯔꯛꯏ꯫ ꯑꯍꯥꯟꯕꯗꯗꯤ ꯌꯥꯅꯤꯡꯗꯕꯒꯨꯝ ꯇꯧꯏ꯫ ꯑꯗꯨꯕꯨ ꯑꯩꯈꯣꯏꯒꯤ ꯂꯥꯏꯕꯛ ꯐꯕꯅꯤ ꯌꯥꯕꯤꯔꯛꯂꯤꯕ꯫" ꯖꯦꯛꯅ, "ꯏꯃꯥ, ꯅꯆꯥ ꯉꯁꯤꯗꯤ ꯄꯦꯜꯂꯦ꯫ ꯏꯃꯥꯕꯨ ꯑꯩꯒꯤ ꯏꯃꯥ ꯑꯣꯏꯅ ꯐꯪꯖꯕꯁꯤ ꯀꯌꯥꯒꯤ ꯃꯇꯤꯛ ꯂꯥꯏꯕꯛ ꯐꯔꯕ꯫ ꯏꯃꯥ, ꯅꯪꯕꯨ ꯑꯩꯒꯤ ꯏꯃꯥ ꯑꯣꯏꯅ ꯃꯄꯣꯛ ꯃꯄꯣꯛ ꯈꯨꯗꯤꯡꯗ ꯑꯩꯒꯤ ꯏꯃꯥ ꯑꯣꯏꯅ ꯐꯪꯖꯒꯦꯀꯣ꯫ ꯏꯕꯨꯡꯉꯣ ꯆꯧꯕ꯫" ꯃꯃꯥ ꯃꯆꯥ ꯑꯅꯤꯗꯨ ꯀꯣꯟꯁꯤꯟꯅꯗꯨꯅ ꯀꯞꯃꯤꯟꯅꯔꯤ꯫ ꯖꯦꯛ ꯍꯔꯥꯎꯕꯅ ꯀꯞꯄꯅꯤ꯫ ꯁꯥꯟꯇꯤꯁꯨ ꯃꯆꯥꯒꯤ ꯃꯇꯧꯗꯨꯗ ꯃꯄꯨꯛꯅꯤꯡ ꯅꯨꯡꯁꯤꯔꯛꯇꯨꯅ ꯀꯞꯄꯅꯤ꯫ "ꯅꯨꯄꯤ ꯃꯆꯥꯗꯨꯗ ꯐꯣꯟ ꯇꯧꯁꯤꯜꯂꯣ, ꯑꯗꯨꯒ ꯎꯅꯅꯕ ꯑꯃꯨꯛꯇ ꯍꯥꯏꯈꯣ꯫" ꯖꯦꯛ ꯃꯣꯃꯣꯟ ꯅꯣꯛꯅ, "ꯍꯣꯏ ꯏꯃꯥ, ꯅꯆꯥ ꯇꯧꯖꯒꯦ꯫" "ꯍꯣꯏ, ꯇꯧꯖꯍꯧꯔꯣ, ꯇꯧꯖꯍꯧꯔꯣ꯫ ꯏꯃꯥ ꯑꯃꯨꯛ ꯊꯣꯛꯈ꯭ꯔꯒꯦꯀꯣ ꯑꯗꯨꯗꯤ꯫" "ꯍꯣꯏ ꯏꯃꯥ꯫" ꯖꯦꯛ ꯂꯥꯏꯖꯗ ꯀꯣꯜ ꯇꯧꯁꯤꯔꯥ ꯇꯧꯔꯣꯏꯁꯤꯔꯥ ꯍꯥꯏꯅ ꯈꯟꯗꯨꯅ ꯂꯩ꯫ ꯑꯃꯨꯛꯁꯨ ꯇꯧꯅꯤꯡ, ꯑꯃꯨꯛꯁꯨ ꯇꯧꯕꯗꯤ ꯉꯝꯖꯗ ꯇꯧꯗꯨꯅ ꯂꯩ꯫ ꯂꯥꯏꯖ ꯑꯗꯨꯃꯛ ꯈꯪꯂꯦ ꯃꯥꯕꯨ ꯍꯥꯏꯅ ꯁꯤꯡꯅꯕ ꯂꯥꯛꯂꯤꯕ ꯏꯃꯨꯡꯗꯨ ꯖꯦꯛꯈꯣꯏꯒꯤ ꯏꯃꯨꯡꯅꯤ ꯍꯥꯏꯕꯁꯤ꯫ ꯖꯦꯛꯇꯨ ꯂꯥꯏꯖꯗ ꯀꯣꯜ ꯇꯧꯁꯤꯜꯂꯤ꯫ ꯂꯥꯏꯖ ꯇꯞꯅ ꯄꯥꯏꯈꯠꯇꯨꯅ, "ꯍꯦꯜꯂꯣ, ꯖꯦꯛ ꯅꯠꯇ꯭ꯔꯣ?" "ꯑꯧ, ꯃꯥꯅꯦ ꯂꯥꯏꯖ, ꯅꯪ?" ꯂꯥꯏꯖꯗꯨ ꯀꯗꯣꯝꯗꯩꯅꯣ ꯈꯪꯍꯧꯗꯅ ꯀꯞꯊꯣꯔꯛꯏ꯫ "ꯖꯦꯛ, ꯅꯪ ꯑꯩꯒꯤ ꯋꯥꯈꯜ ꯊꯥꯗꯣꯛꯑꯣ꯫ ꯀꯩꯒꯤꯅꯣ ꯅꯪꯅ ꯑꯩꯕꯨ ꯅꯨꯡꯁꯤꯕꯤꯔꯤꯕ? ꯑꯩꯕꯨ ꯅꯨꯡꯁꯤꯕꯤꯔꯅꯨꯋꯣ꯫ ꯑꯩ ꯍꯧꯖꯤꯛꯇꯤ ꯀꯅꯥꯕꯨꯁꯨ ꯊꯥꯖꯗ꯭ꯔꯦ꯫ ꯖꯦꯛ, ꯅꯪ..." "ꯂꯥꯏꯖ, ꯅꯪ ꯑꯗꯨꯝꯅ ꯍꯥꯏꯒꯅꯨ꯫ ꯑꯩꯗꯤ ꯅꯪꯕꯨ ꯃꯗꯨ ꯑꯣꯏꯊꯣꯛꯂꯔꯣꯏꯗꯕꯅꯤ, ꯖꯦꯛ꯫ ꯑꯩꯒꯤ ꯄꯨꯟꯁꯤꯗꯤ ꯍꯤꯡꯂꯨꯕꯒꯤ ꯀꯥꯟꯅꯗ꯭ꯔꯦ꯫ ꯑꯩꯁꯤ ꯂꯩ ꯑꯣꯏꯖꯔꯕꯁꯨ ꯂꯥꯏꯗ ꯀꯠꯄ ꯌꯥꯗꯕ, ꯂꯥꯏꯁꯪ ꯌꯧꯕ ꯌꯥꯗꯕ ꯂꯩꯔꯥꯡ ꯂꯩꯃꯟ ꯆꯟꯕꯤ ꯍꯥꯏꯕꯗꯣ ꯑꯣꯏꯔꯦ꯫" ꯖꯦꯛ ꯈꯪꯂꯥꯎ ꯂꯥꯎꯔꯛꯏ, "ꯂꯥꯏꯖꯥ!" ꯂꯥꯏꯖꯥ ꯃꯈꯥ ꯇꯥꯔꯛꯏ, "ꯆꯤꯡꯗ ꯁꯥꯠꯄꯤ ꯏꯉꯦꯜ ꯂꯩꯅ ꯆꯤꯟꯅꯗꯅ ꯀꯦꯟꯈꯤꯕꯒꯨꯝ ꯑꯩꯒꯤ ꯄꯨꯟꯁꯤꯁꯨ ꯈꯪꯍꯧꯗꯅ ꯀꯦꯟꯈ꯭ꯔꯦ꯫ ꯂꯩꯈꯣꯛꯇꯒꯤ ꯊꯥꯗꯠꯄꯤꯈ꯭ꯔꯦ꯫ ꯈꯛ ꯁꯨꯝꯖꯤꯟꯅꯕ ꯌꯥꯔꯣꯏ꯫ ꯑꯩ ꯏꯁꯥꯗ ꯁꯦꯡꯗ꯭ꯔꯦ, ꯀꯅꯥꯅꯁꯨ ꯊꯥꯖꯕꯤꯗ꯭ꯔꯦ꯫" "ꯂꯥꯏꯖꯥ, ꯀꯩꯅꯣ ꯅꯪꯅ ꯍꯥꯏꯔꯤꯕ ꯃꯌꯥꯝꯗꯨꯕꯣ? ꯂꯥꯏꯖꯥ, ꯑꯗꯨꯝꯅ ꯍꯥꯏꯒꯅꯨ꯫ ꯑꯩꯗꯤ ꯅꯪꯕꯨ ꯊꯥꯖꯩꯌꯦ꯫ ꯅꯪꯗꯤ ꯑꯩꯒꯤ ꯂꯩꯔꯥꯡ ꯊꯋꯥꯏ ꯑꯣꯏꯕꯤꯅꯦ꯫ ꯃꯤꯌꯥꯝꯒꯤ ꯃꯤꯠꯇ ꯌꯦꯡꯕꯗ ꯅꯪꯕꯨ ꯂꯥꯟꯅ ꯎꯔꯕꯁꯨ, ꯑꯩ ꯅꯪꯕꯨ ꯃꯁꯛ ꯃꯨꯟꯅ ꯈꯪꯉꯦ꯫ ꯅꯪꯗꯤ ꯇꯁꯦꯡ ꯇꯁꯦꯡꯕꯤ ꯂꯩꯔꯥꯡꯅꯦ꯫ ꯂꯥꯏꯖꯥ, ꯑꯩ ꯅꯪꯒꯤ ꯃꯒꯨꯟ ꯆꯞ ꯆꯥꯅ ꯈꯪꯉꯦ꯫ ꯃꯤꯌꯥꯝꯅ ꯍꯪꯒꯣꯏꯅꯔꯤꯕ ꯅꯪꯁꯦ ꯑꯩꯒꯤꯗꯤ ꯊꯋꯥꯏꯅꯤ, ꯊꯋꯥꯏ꯫ ꯃꯤꯌꯥꯝ ꯃꯥꯡꯗ ꯅꯪꯕꯨ ꯑꯩꯒꯤ ꯂꯣꯏꯅꯕꯤꯅꯤ ꯍꯥꯏꯗꯨꯅ ꯂꯦꯟꯅꯒꯅꯤꯌꯦ, ꯂꯥꯏꯖꯥ꯫" "ꯖꯦꯛ, ꯃꯗꯨ ꯐꯅ ꯑꯣꯏꯗꯨꯅꯁꯨ ꯅꯪꯅ ꯑꯗꯨꯃꯥꯏꯅ ꯍꯥꯏꯔꯕꯁꯨ꯫" ꯃꯔꯛ ꯐꯠ ꯊꯠꯇꯨꯅ ꯖꯦꯛꯅ, "ꯌꯥꯔꯦ, ꯉꯁꯤꯒꯤꯗꯤ ꯋꯥꯁꯦ ꯇꯦꯟꯁꯤꯜꯂꯁꯦ꯫ ꯅꯪ ꯋꯥꯔꯝꯂꯅꯤ꯫ ꯑꯗꯣ ꯍꯪꯆꯤꯠ ꯁꯟꯗꯦ ꯅꯨꯃꯤꯠꯁꯤꯗ ꯑꯃꯨꯛꯇ ꯊꯣꯛꯄꯤꯔꯛꯑꯣ꯫ ꯑꯩ ꯅꯪꯒ ꯋꯥꯔꯤ ꯁꯥꯟꯅꯕ ꯄꯥꯝꯃꯦ꯫" "ꯖꯦꯛ, ꯑꯩ ꯊꯣꯔꯛꯄ ꯉꯝꯂꯣꯏ꯫ ꯅꯪ ꯋꯥꯗꯤ ꯋꯥꯔꯧꯒꯅꯨ꯫ ꯑꯍꯟꯁꯤꯡꯅ ꯍꯥꯏꯔꯤꯕꯗꯨꯁꯨ ꯑꯩ ꯌꯥꯕ ꯉꯝꯂꯣꯏꯌꯦ꯫ ꯂꯥꯏꯖꯥ, ꯑꯩ ꯊꯝꯃꯒꯦ꯫" "ꯐꯔꯦ, ꯊꯝꯃꯣ꯫ ꯑꯗꯣ ꯑꯇꯩ ꯑꯇꯩꯅ ꯍꯥꯏꯕꯗ ꯌꯥꯕꯤꯗ꯭ꯔꯁꯨ ꯁꯟꯗꯦ ꯅꯨꯃꯤꯠꯇꯨꯗꯪꯗꯤ ꯑꯃꯨꯛꯇ ꯊꯣꯛꯄꯤꯔꯛꯑꯣ, ꯄ꯭ꯂꯤꯖ꯫ ꯃꯗꯨꯅ ꯑꯔꯣꯏꯕ ꯑꯣꯏꯖꯔꯒꯦ꯫ ꯃꯗꯨꯗꯒꯤ ꯑꯩ ꯑꯃꯨꯛ ꯍꯟꯅ ꯌꯦꯠꯂꯔꯣꯏ꯫ ꯑꯩ ꯑꯃꯨꯛ ꯍꯟꯅꯁꯨ ꯑꯩꯒꯤ ꯏꯁꯛꯁꯤ ꯅꯪꯒꯤ ꯅꯃꯥꯡꯗ ꯐꯥꯎ ꯎꯠꯂꯔꯣꯏ, ꯂꯥꯏꯖꯥ꯫ ꯑꯗꯨꯅ ꯄ꯭ꯂꯤꯖ, ꯃꯁꯤꯃꯇꯗꯤ ꯀꯣ꯫" ꯑꯁꯤ ꯍꯥꯏꯔꯒ ꯀꯣꯜꯗꯨ ꯀꯛꯈ꯭ꯔꯦ ꯖꯦꯛ꯫ "ꯖꯦꯛ, ꯖꯦꯛ!" ꯂꯥꯏꯖꯥ ꯐꯣꯟꯗꯨꯗ ꯌꯦꯡꯉꯤ, ꯑꯗꯨꯕꯨ ꯖꯦꯛꯇꯤ ꯀꯣꯜꯗꯨ ꯀꯛꯂꯒ ꯂꯩꯔꯝꯃꯤ꯫ "ꯖꯦꯛ, ꯅꯪꯒꯤ ꯅꯨꯡꯁꯤꯕꯕꯨ ꯑꯩꯅ ꯃꯤꯔꯥꯏꯕꯤ ꯈꯪꯕꯤꯗꯦ ꯍꯥꯏꯅ ꯋꯥꯔꯧꯒꯅꯨꯀꯣ꯫ ꯑꯩꯒꯤ ꯊꯃꯣꯏꯁꯤꯗꯤ ꯑꯃꯈꯛꯇꯅꯦ꯫" ꯂꯥꯏꯖꯥ ꯈꯤꯇꯪ ꯑꯃꯨꯛ ꯅꯨꯡꯉꯥꯏꯇꯅ, "ꯑꯃꯈꯛ ꯑꯩꯒꯤ ꯗꯥꯝꯆꯥ ꯈꯛꯀꯤ꯫ ꯑꯗꯨꯕꯨ ꯃꯥꯗꯤ ꯆꯠꯈ꯭ꯔꯦ, ꯃꯤꯅꯨꯡꯁꯤ ꯂꯩꯇꯅ ꯑꯩꯕꯨ ꯍꯨꯟꯗꯣꯛꯄꯤꯔꯝꯂꯒ꯫ ꯑꯗꯨꯒ ꯑꯩꯅ ꯆꯥꯛꯅ ꯂꯦꯟꯖꯍꯧꯏ꯫ ꯑꯩ ꯀꯅꯥꯕꯨꯁꯨ ꯊꯥꯖꯗ꯭ꯔꯦ꯫ ꯃꯔꯝ ꯑꯁꯤꯅꯅꯤ, ꯖꯦꯛ, ꯑꯩꯅ ꯇꯧꯔꯤꯕ ꯃꯌꯥꯝꯁꯤ꯫" ꯁꯣꯝꯗ ꯖꯦꯛꯁꯨ ꯃꯃꯤꯠꯇꯒꯤ ꯃꯄꯤ ꯇꯥꯅ ꯀꯞꯆꯔꯤ꯫ ꯑꯃꯨꯛꯁꯨ ꯋꯥꯈꯜꯗ ꯇꯤꯅꯥꯕꯨ ꯅꯤꯡꯁꯤꯡꯂꯛꯇꯨꯅ ꯇꯤꯅꯥꯕꯨ ꯋꯥꯔꯧꯔꯛꯏ꯫ "ꯇꯤꯅꯥ, ꯅꯪꯅ ꯋꯥꯐꯝꯗꯨ ꯈꯖꯤꯛꯇꯪ ꯑꯣꯏꯔꯕꯁꯨ ꯄꯟꯕꯤꯔꯝꯂꯗꯤ ꯉꯁꯤ ꯑꯣꯏꯔꯤꯕ ꯐꯤꯕꯝꯁꯤ ꯑꯣꯏꯔꯝꯂꯣꯏꯀꯣ꯫ ꯑꯩ ꯈꯤꯇꯪꯗꯤ ꯋꯥꯔꯧꯏ꯫ ꯍꯣꯏ, ꯅꯪꯕꯨ ꯑꯩꯅ ꯅꯪꯒꯤ ꯊꯥꯖꯕ ꯃꯥꯡꯍꯟꯈꯤ, ꯃꯔꯝꯗꯤ ꯂꯥꯏꯖꯕꯨ ꯅꯨꯡꯁꯤꯔꯨꯕꯒꯤ꯫ ꯑꯗꯨꯕꯨ ꯈꯖꯤꯛꯇꯪ ꯑꯣꯏꯔꯕꯁꯨ ꯍꯥꯏꯕꯤꯔꯝꯂꯕꯗꯤ꯫" ꯁꯣꯝꯗ ꯇꯤꯅꯥꯒ ꯕꯣꯔꯤꯁꯀꯁꯨ ꯋꯥꯔꯤ ꯁꯥꯟꯅꯔꯤ꯫ ꯇꯤꯅꯥꯅ, "ꯑꯁ, ꯑꯩꯗꯤ ꯂꯥꯏꯖꯒꯤ ꯈꯟꯕꯗ ꯃꯊꯥ ꯁꯥꯔꯤ꯫ ꯌꯥꯝ ꯅꯨꯡꯉꯥꯏꯇꯦ ꯂꯥꯏꯖꯗꯣ꯫" ꯕꯣꯔꯤꯁꯅ ꯑꯃꯨꯛ, "ꯅꯨꯡꯉꯥꯏꯇꯦ ꯑꯩꯁꯨ꯫ ꯑꯗꯨꯕꯨ ꯀꯔꯤꯗꯤ ꯇꯧꯔꯨꯅꯤ?" "ꯆꯨꯝꯃꯦ ꯑꯗꯨꯁꯨ꯫ ꯑꯗꯣ ꯃꯥꯒꯤ ꯅꯨꯄꯥ ꯇꯣꯝꯊꯤꯟꯗꯨꯅꯤ ꯍꯥꯠꯅꯤꯡꯂꯤꯁꯦ꯫ ꯃꯥꯅ ꯊꯣꯛꯍꯟꯕꯒ ꯆꯞ ꯃꯥꯟꯅꯩꯌꯦ꯫ ꯃꯥꯅ ꯀꯩꯝꯇ ꯈꯟꯗꯕꯤ ꯑꯗꯨꯝ ꯂꯧꯁꯤꯜꯂꯗꯤ ꯐꯕ꯫ ꯃꯥꯅ ꯂꯥꯟꯅ ꯋꯥꯈꯜꯗꯨ ꯈꯜꯂꯒ, ꯑꯁ, ꯂꯣꯏꯅ꯫ ꯑꯩ ꯁꯨꯝ ꯁꯥꯎꯅꯤꯡꯂꯛꯇꯣꯔꯦꯗ꯫ ꯃꯥꯅ ꯅꯨꯡꯁꯤꯗ꯭ꯔꯒ ꯂꯥꯏꯖꯕꯨ ꯑꯣꯛꯇꯕꯤ ꯇꯥꯍꯟꯕ꯫ ꯅꯨꯄꯥ ꯍꯥꯏꯁꯤꯗꯤ ꯅꯨꯄꯥꯅꯤꯗꯅ, ꯈꯪꯗ꯭ꯔꯦꯗ꯫ ꯑꯦ, ꯑꯗꯣ ꯇꯣꯝꯊꯤꯟ ꯍꯥꯏꯗꯣ ꯂꯥꯏꯖ ꯍꯦꯛ ꯍꯦꯛ ꯊꯤꯜꯂꯛꯄ, ꯂꯧꯕ ꯂꯥꯛꯄ ꯅꯨꯄꯥꯗꯨꯔꯥ?" "ꯃꯥꯅꯤ, ꯑꯗꯨꯗꯨꯅꯦ꯫" "ꯑꯣ, ꯃꯥꯟꯕ꯫" "ꯍꯣꯏ, ꯑꯗꯣ ꯍꯌꯦꯡꯗꯣ ꯑꯩꯈꯣꯏ ꯂꯥꯏꯖꯈꯣꯏꯗ ꯆꯠꯂꯨꯗꯣꯏꯅꯤꯀꯣ, ꯗꯥꯇꯣꯟ?" "ꯍꯣꯏ, ꯆꯠꯂꯨ, ꯆꯠꯂꯨ꯫ ꯑꯗꯣ ꯐꯖꯅ ꯆꯠꯂꯨꯀꯣ꯫" "ꯑꯦ, ꯅꯪ ꯄꯥꯎ ꯑꯃ ꯇꯥꯔꯕꯣ?" "ꯇꯥꯗ꯭ꯔꯤ, ꯀꯩ ꯄꯥꯎꯅꯣ?" "ꯅꯣꯛꯅꯤꯡꯕ ꯄꯥꯎꯅꯤꯗ꯫ ꯑꯗꯣ ꯅꯪꯗꯤ ꯀꯃꯥꯏꯅ ꯇꯥꯔꯝꯗ꯭ꯔꯤꯕ?" "ꯑꯁ, ꯈꯪꯗꯦꯗ꯫ ꯑꯗꯣ ꯍꯥꯏꯔꯛꯑꯣ, ꯀꯩꯅꯣꯗꯣ?" "ꯔꯣꯁꯂꯤꯟꯒ ꯕꯤꯁꯀꯗꯨ ꯀꯣꯏꯅꯔ ꯃꯥꯜꯂꯦꯅꯦ꯫ ꯑꯗꯒꯤ ꯔꯣꯍꯤꯠꯀ ꯊꯥꯖꯒꯁꯨ꯫" ꯇꯤꯅꯥ ꯉꯛꯅ, "ꯏ, ꯀꯔꯤꯅꯣ ꯍꯥꯏꯁꯤꯕꯣ? ꯑꯁꯦꯡꯕꯩꯔꯣ?" "ꯑꯁ, ꯃꯣꯏꯗꯤ ꯌꯥꯝ ꯅꯩꯔꯝꯃꯤ ꯖꯥꯠꯅꯤꯅ꯫" "ꯑꯗ ꯇꯥꯏꯍꯦ꯫" "ꯐꯔꯦ, ꯑꯗꯣ ꯑꯩ ꯊꯝꯃꯒꯦꯀꯣ, ꯗꯥꯇꯣꯟ꯫" ꯕꯣꯔꯤꯁꯁꯨ, "ꯍꯣꯏ, ꯍꯣꯏ, ꯑꯗꯣ ꯆꯦꯟꯅꯕ ꯇꯧꯔꯁꯤꯀꯣ ꯏꯕꯥꯅꯤ꯫" "ꯑꯁ, ꯇꯥꯅꯤꯡꯗꯦꯀꯣ꯫ ꯊꯝꯃꯦ, ꯊꯝꯃꯦ꯫" ꯕꯣꯔꯤꯁ ꯅꯣꯛꯇꯨꯅ, "ꯍꯣꯏ, ꯍꯣꯏ꯫" ꯇꯤꯅꯥ ꯀꯣꯜꯗꯨ ꯊꯝꯈꯤꯕꯒ ꯔꯣꯁꯂꯤꯟꯗ ꯀꯣꯜ ꯇꯧꯁꯤꯜꯂꯤ꯫ ꯑꯥꯏ, ꯋꯦꯇꯤꯡꯒ ꯂꯩꯕꯤꯒꯦ ꯇꯧꯏꯅꯦ ꯃꯁꯦ꯫ ꯕꯤꯁꯀ ꯔꯣꯁꯂꯤꯟꯒꯁꯨ ꯁꯣꯝꯗ ꯋꯥꯔꯤ ꯁꯥꯟꯅꯔꯤ꯫ ꯕꯤꯁꯅ, "ꯔꯣꯁꯂꯤꯟ, ꯑꯩꯗꯤ ꯅꯪꯅꯒ ꯁꯨꯃꯥꯏꯅ ꯌꯥꯔꯛꯀꯅꯤ ꯍꯥꯏꯕꯁꯦ ꯊꯥꯖꯔꯨꯗꯕꯅꯦ꯫" ꯔꯣꯁꯂꯤꯟꯅ ꯑꯃꯨꯛ, "ꯑꯗꯣ ꯍꯧꯖꯤꯛꯇꯤ ꯊꯥꯖꯔꯕ ꯅꯠꯇ꯭ꯔꯣ?" "ꯑꯦ, ꯇꯤꯅꯥꯒꯤ ꯀꯣꯜ ꯈꯤꯡ ꯂꯩꯔꯝꯃꯦ, ꯑꯝꯇ ꯄꯥꯏꯒꯦꯀꯣ꯫" "ꯍꯣꯏ, ꯍꯣꯏ, ꯑꯗꯣ ꯀꯟꯐꯔꯦꯟꯁ ꯄꯤꯔꯛꯎꯀꯣ꯫" ꯔꯣꯁꯂꯤꯟ ꯀꯣꯜꯗꯨ ꯑꯣꯈꯠꯂꯒ ꯀꯟꯐꯔꯦꯟꯁ ꯄꯤ꯫ ꯇꯤꯅꯥꯅ, "ꯑꯍꯝ, ꯑꯍꯝ, ꯃꯊꯧ ꯇꯧꯏꯗ ꯃꯁꯤ ꯅꯨꯄꯤꯁꯦ꯫ ꯌꯥꯔꯣꯏꯗꯣꯔꯤꯀꯣ꯫" "ꯇꯥꯅꯤꯡꯗꯦꯍꯦ꯫ ꯑꯗꯣ ꯀꯩ ꯂꯩꯔꯒꯦ ꯅꯪꯅ ꯀꯣꯜ ꯇꯧꯔꯛꯂꯤꯗꯤ?" ꯇꯤꯅꯥ ꯐꯤꯡꯅ, "ꯍꯩꯃꯥ, ꯌꯥꯗ꯭ꯔꯕꯣ?" ꯔꯣꯁꯂꯤꯟꯁꯨ ꯍꯥꯏꯔꯛꯏ, "ꯌꯥꯏ, ꯑꯗꯣ ꯁꯨꯝ ꯃꯔꯝꯗꯨꯕꯣꯕ꯫" ꯑꯗꯣ ꯉꯥꯏꯈꯣꯅꯦ, ꯀꯃꯥꯏꯅ ꯇꯧꯔꯤꯅꯣ ꯊꯥꯖ ꯅꯈꯣꯏ ꯑꯅꯤꯒꯤꯗꯨꯕꯣ? ꯑꯝꯇ ꯂꯦꯞꯄꯤꯒꯅꯤꯗꯣ꯫ ꯑꯗꯣ ꯔꯣꯁꯂꯤꯟ, ꯑꯩꯅ ꯇꯧꯔꯛꯂꯤꯁꯦ ꯑꯇꯩꯒꯤ ꯅꯠꯇꯦ, ꯍꯌꯦꯡ ꯂꯥꯏꯖꯈꯣꯏꯗ ꯆꯠꯄ ꯍꯥꯏꯕꯗꯣ꯫ ꯑꯣ, ꯑꯃꯗꯨꯁꯨ ꯍꯥꯟꯅ ꯍꯥꯏꯈ꯭ꯔꯕ ꯅꯠꯇ꯭ꯔꯣ? ꯇꯤꯅꯥꯅ, ꯍꯥꯏꯈ꯭ꯔꯦ꯫ ꯑꯗꯣ ꯑꯝꯇ ꯐꯖꯅ ꯊꯦꯝꯖꯦꯕ, ꯂꯥꯏꯖꯒꯤ ꯃꯇꯧꯗꯣ ꯌꯦꯡꯕ ꯉꯝꯗ꯭ꯔꯦ꯫ ꯖꯦꯛꯅ ꯃꯥ ꯌꯥꯝꯅ ꯅꯨꯡꯁꯤꯖꯕꯅꯤ꯫ ꯃꯥꯅ ꯖꯦꯛ ꯌꯥꯗ꯭ꯔꯤꯗꯣ ꯑꯃꯨꯛꯇ ꯌꯥꯅꯕ꯫ ꯔꯣꯁꯂꯤꯟꯅ ꯑꯃꯨꯛ, ꯑꯩ ꯂꯣꯏꯅ ꯈꯪꯉꯤ ꯇꯤꯅꯥ, ꯑꯗꯣ ꯉꯟꯇꯥꯅ ꯆꯠꯅꯕ ꯇꯧꯁꯦ꯫ ꯍꯣꯏ, ꯊꯥꯖꯗ ꯅꯪ ꯍꯥꯏꯈ꯭ꯔꯣ꯫ ꯔꯣꯁꯂꯤꯟꯅ, ꯍꯣꯏ, ꯑꯗꯨꯗꯤ ꯕꯕꯥꯏ꯫ ꯍꯦ, ꯄꯪꯇꯧꯗꯤ ꯇꯧꯅꯨꯀꯣ ꯅꯨꯄꯤ ꯅꯪ꯫ ꯔꯣꯁꯂꯤꯟꯅ, ꯑꯁ! ꯕꯤꯁꯇꯨ ꯍꯧꯖꯤꯛꯇꯗ ꯋꯥ ꯉꯥꯡꯂꯛꯏ꯫ ꯊꯝꯈ꯭ꯔꯕꯣ? ꯔꯣꯁꯂꯤꯟꯅ, ꯊꯝꯈ꯭ꯔꯦ꯫ ꯑꯗꯣ ꯏꯕꯥꯅꯤꯁꯨ ꯊꯝꯅꯔꯁꯦ꯫ ꯕꯤꯁꯁꯨ, ꯍꯣꯏ, ꯍꯣꯏ꯫ ꯑꯅꯤꯗꯨꯁꯨ ꯀꯣꯜ ꯊꯝꯅꯈ꯭ꯔꯦ꯫ ꯅꯨꯃꯤꯠꯇꯨꯃ ꯍꯧꯈ꯭ꯔꯕ ꯃꯇꯨꯡ, ꯃꯊꯪꯒꯤ ꯅꯨꯃꯤꯠꯇ ꯔꯣꯁꯂꯤꯟ, ꯇꯤꯅꯥ, ꯊꯥꯖ ꯃꯈꯣꯏ ꯑꯍꯨꯝ ꯂꯥꯏꯖꯈꯣꯏꯗ ꯂꯥꯛꯂꯝꯃꯤ꯫ ꯍꯤꯌꯥꯏꯅꯨꯅ, "ꯏꯆꯥꯁꯤꯡ ꯂꯥꯛꯂꯤꯕ꯭ꯔꯥ? ꯆꯪꯂꯣ, ꯆꯪꯂꯣ꯫" ꯊꯥꯖꯅ, "ꯍꯣꯏ ꯏꯃꯥ, ꯑꯗꯣ ꯂꯥꯏꯖꯕꯨ?" "ꯂꯩꯕꯅꯤ, ꯂꯩꯕꯅꯤ, ꯃꯥꯒꯤ ꯀꯥꯗ ꯑꯗꯨꯝ ꯆꯪꯉꯣ꯫" "ꯍꯣꯏ ꯏꯃꯥ꯫" ꯂꯥꯏꯖ ꯀꯥ ꯃꯅꯨꯡꯗ, "ꯑꯩꯕꯨ ꯍꯧꯖꯤꯛꯄꯨ ꯀꯩ ꯇꯧꯒꯗꯕꯅꯣ? ꯑꯩ ꯈꯪꯗ꯭ꯔꯦ꯫ ꯄꯨꯝꯅꯃꯛ ꯑꯁꯤ ꯗꯝꯆꯥ, ꯅꯪꯅ ꯑꯩꯒꯤꯗꯃꯛꯇ ꯂꯦꯡꯗꯅ ꯑꯗꯨꯃꯛ ꯂꯦꯞꯄꯤꯔꯝꯂꯕꯗꯤ ꯀꯔꯤꯁꯨ ꯊꯣꯛꯂꯝꯃꯣꯏꯀꯣ꯫ ꯑꯩꯒꯤ ꯏꯀꯣꯛꯊꯛꯁꯤꯗ ꯄꯨꯔꯤꯕ ꯄꯣꯠꯂꯨꯝ, ꯇꯥꯔꯤꯕ ꯑꯋꯥꯕ ꯃꯌꯥꯝꯁꯤ ꯇꯥꯔꯝꯂꯣꯏꯗꯕꯅꯤꯀꯣ꯫ ꯗꯝꯆꯥ, ꯑꯩꯗꯤ ꯉꯁꯤꯁꯨ ꯂꯦꯡꯗꯅ ꯑꯗꯨꯃꯛ ꯂꯦꯞꯂꯤꯌꯦ, ꯈꯣꯡꯐꯝ ꯆꯦꯠꯅ꯫ ꯑꯗꯨꯕꯨ ꯅꯪꯗꯤ ꯀꯗꯥꯏ? ꯃꯁꯤꯔ ꯗꯝꯆꯥꯅ ꯑꯩꯕꯨ ꯇꯠꯇꯅ ꯅꯨꯡꯁꯤ ꯅꯨꯡꯁꯤ ꯍꯥꯏꯈꯤꯕꯗꯣ? ꯗꯝꯆꯥ, ꯅꯪ ꯑꯃꯨꯛꯇꯪꯗꯤ ꯍꯜꯂꯛꯈꯨꯋꯣ꯫ ꯑꯩ ꯌꯥꯝꯅ ꯋꯥꯔꯦ꯫ ꯑꯁꯨꯝꯅ ꯋꯥꯏ ꯍꯥꯏꯕ ꯈꯪꯂꯝꯂꯕꯗꯤ ꯑꯩ ꯅꯨꯡꯁꯤ ꯂꯝꯕꯤꯗ ꯈꯣꯡꯗꯥꯖꯔꯝꯂꯣꯏꯗꯕꯅꯤ꯫ ꯑꯗꯨꯕꯨ ꯑꯩꯒꯤ ꯂꯝꯍꯦꯜꯂꯕꯤ, ꯋꯥꯔꯛꯄ ꯉꯝꯗ꯭ꯔꯕꯤ ꯊꯃꯣꯏꯁꯤꯅ ꯗꯝꯆꯥ, ꯅꯪꯇꯕꯨ ꯅꯨꯡꯁꯤꯕ ꯍꯦꯟꯃꯟꯈꯤꯕꯅ ꯑꯩ ꯏꯀꯥꯏ ꯏꯀꯤ ꯈꯪꯗꯅ ꯌꯥꯊꯣꯛꯈꯤꯕꯅꯦ꯫ ꯑꯗꯨꯒ ꯗꯝꯆꯥ, ꯅꯪꯗꯤ, ꯗꯝꯆꯥ, ꯅꯪ ꯅꯕꯨꯛ ꯌꯥꯝꯅ ꯐꯠꯇꯦ꯫ ꯗꯝꯆꯥ, ꯅꯪꯕꯨ ꯑꯩꯅ ꯋꯥꯔꯧꯗꯕ ꯉꯝꯗꯦ꯫" ꯑꯁꯤ ꯍꯥꯏꯅ ꯍꯥꯏꯅ ꯂꯥꯏꯖꯒꯤ ꯃꯤꯠꯁꯅꯥ ꯑꯅꯤꯗꯨꯗꯒꯤ ꯃꯤꯠꯂꯨ ꯄꯤꯔꯥꯡ ꯃꯍꯥꯛꯁꯨ ꯃꯅꯤꯡ ꯇꯝꯅ ꯆꯤꯟꯊꯔꯛꯂꯤ꯫ ꯔꯣꯁꯂꯤꯟꯅ, "ꯂꯥꯏꯖ꯫" ꯂꯥꯏꯖ ꯃꯄꯤꯗꯨ ꯁꯠ ꯁꯠ ꯅꯥꯟꯊꯣꯛꯏ, ꯑꯗꯨꯒ ꯃꯃꯥꯏꯗꯨ ꯑꯣꯟꯊꯣꯔꯛꯇꯨꯅ, "ꯍꯥꯎ, ꯆꯪꯂꯛꯑꯣ, ꯑꯩꯗꯤ ꯅꯣꯏ ꯂꯥꯛꯑꯦ ꯀꯥꯏꯁꯤ ꯑꯝꯇ ꯎꯍꯧꯗ꯭ꯔꯦ꯫ ꯂꯥꯛꯑꯣ, ꯐꯝꯃꯨ ꯂꯥꯛꯑꯣ꯫" ꯑꯍꯨꯝꯗꯨ ꯆꯪꯁꯤꯟꯗꯨꯅ ꯂꯥꯏꯖꯒꯤ ꯃꯅꯥꯛꯇ ꯐꯝꯃꯤ꯫ ꯇꯤꯅꯥ ꯇꯞꯅ, "ꯂꯥꯏꯖ, ꯀꯔꯤꯒꯤꯅꯣ ꯅꯪꯅ ꯑꯗꯨꯝ ꯀꯞꯇꯨꯅ ꯂꯩꯔꯤꯗꯨꯕꯣ? ꯀꯔꯤꯒꯤꯅꯣꯕ? ꯈꯛ ꯅꯪꯒꯤ ꯑꯣꯏꯕ ꯌꯥꯔꯔꯣꯏꯗꯕ ꯃꯤꯒꯤꯗꯨꯕꯨ ꯀꯔꯤ ꯃꯔꯝꯒꯤꯅꯣ ꯑꯗꯨꯝ ꯅꯨꯡꯁꯤꯗꯨꯅ ꯂꯩꯔꯤꯕ? ꯂꯥꯏꯖ, ꯅꯪ ꯗꯥ ꯇꯣꯝꯊꯤꯟꯒꯤ ꯋꯥꯈꯜ ꯊꯥꯗꯣꯛꯑꯣ꯫" ꯂꯥꯏꯖꯅ, "ꯇꯤꯅꯥ꯫" ꯊꯥꯖꯅ ꯑꯃꯨꯛ, "ꯂꯥꯏꯖ, ꯅꯪꯅ ꯑꯗꯨꯃꯥꯏꯅ ꯂꯩꯕꯁꯤ ꯑꯩꯈꯣꯏ ꯌꯥꯝꯅ ꯅꯨꯡꯉꯥꯏꯇꯤꯌꯦ꯫ ꯅꯪ ꯑꯗꯨꯅ ꯑꯩꯈꯣꯏꯅ ꯍꯥꯏꯔꯤꯁꯤ ꯑꯃꯨꯛꯇ ꯌꯥꯕꯤꯌꯣ꯫" ꯔꯣꯁꯂꯤꯟꯅ, "ꯂꯥꯏꯖ, ꯅꯪꯅ ꯐꯅ ꯅꯨꯡꯁꯤꯖꯔꯕꯁꯨ ꯃꯍꯥꯛꯅꯗꯤ ꯅꯪꯕꯨ ꯃꯤꯔꯥꯏꯔꯝꯂꯗꯨꯗꯤ꯫ ꯑꯗꯨꯒ ꯅꯪꯅ ꯍꯧꯖꯤꯛ ꯐꯥꯎꯕ ꯃꯥꯒꯤ ꯋꯥꯈꯜ ꯊꯥꯗꯣꯛꯄ ꯉꯝꯗꯦ꯫ ꯂꯥꯏꯖ, ꯃꯥꯗꯤ ꯃꯤꯒꯤ ꯑꯣꯏꯈ꯭ꯔꯦ꯫ ꯅꯪ ꯃꯥꯒꯤ ꯋꯥꯈꯜ ꯊꯥꯗꯣꯛꯑꯣ ꯂꯥꯏꯖ꯫" ꯂꯥꯏꯖ ꯃꯄꯤ ꯏꯔꯥ ꯆꯦꯜꯂꯛꯏ꯫ ꯀꯔꯤꯒꯤꯅꯣ ꯈꯪꯗꯦ, ꯃꯍꯥꯛ ꯍꯟꯗꯛꯇꯤ ꯇꯣꯝꯊꯤꯟꯒꯤ ꯃꯔꯝꯗ ꯋꯥꯔꯤꯕꯨ ꯁꯥꯟꯅꯔꯕ ꯑꯗꯨꯃꯛ ꯑꯗꯨꯝ ꯀꯞꯄꯤ꯫ ꯂꯥꯏꯖ ꯇꯞꯅ, "ꯔꯣꯁꯂꯤꯟ, ꯇꯤꯅꯥ, ꯊꯥꯖ, ꯑꯩ ꯀꯩꯗꯧ ꯍꯥꯏꯕꯅꯣ? ꯅꯨꯡꯁꯤꯒꯤ ꯃꯩꯅ ꯑꯩꯒꯤ ꯍꯛꯆꯥꯡ ꯀꯌꯥꯠ ꯈꯨꯗꯤꯡꯃꯛ ꯃꯆꯤ ꯃꯆꯤ ꯃꯩꯔꯤ ꯊꯣꯛꯅ ꯆꯥꯛꯄ ꯍꯧꯔꯛꯂꯦ꯫ ꯆꯥꯛꯂꯛꯂꯤꯕ ꯃꯩꯔꯤ ꯑꯁꯤꯕꯨ ꯃꯨꯊꯠꯄꯤꯅꯕ ꯀꯅꯥꯁꯨ ꯂꯩꯇꯦ꯫ ꯏꯇꯣꯝꯇ ꯑꯗꯨꯃꯛ ꯂꯩꯖꯔꯤ꯫ ꯃꯩꯔꯤ ꯑꯁꯤꯅ ꯇꯨꯝꯅ ꯆꯥꯛꯆꯈ꯭ꯔꯁꯅꯨ꯫ ꯑꯩ ꯑꯩꯒꯤ ꯊꯋꯥꯏ ꯍꯛꯆꯥꯡ ꯄꯨꯝꯕ ꯀꯔꯤꯁꯨ ꯄꯥꯝꯃꯨꯕ ꯂꯩꯇ꯭ꯔꯦ꯫ ꯑꯩ ꯀꯅꯥꯕꯨꯁꯨ ꯊꯥꯖꯗ꯭ꯔꯦ꯫" ꯇꯤꯅꯥꯅ, "ꯂꯥꯏꯖ, ꯀꯩꯅꯣ ꯅꯪꯅ ꯍꯥꯏꯔꯤꯕ ꯃꯌꯥꯝꯗꯨꯕꯨ ꯍꯥ? ꯅꯪ ꯑꯩꯈꯣꯏꯅ ꯍꯥꯏꯔꯤꯕꯁꯤ ꯌꯥꯒꯗꯕꯅꯦ꯫ ꯅꯪ ꯌꯥꯗꯕꯁꯨ ꯌꯥꯔꯣꯏ꯫ ꯅꯪꯅ ꯀꯩꯒꯨꯝꯕ ꯌꯥꯗ꯭ꯔꯕ?" ꯂꯥꯏꯖꯅ, "ꯀꯩ ꯋꯥꯅꯣ? ꯑꯗꯨꯒ ꯑꯩꯅ ꯌꯥꯗ꯭ꯔꯕꯗꯤ?" ꯇꯤꯅꯥꯁꯨ ꯃꯄꯤ ꯏꯔꯥ ꯆꯦꯟꯅ, "ꯀꯩꯒꯨꯝꯕ ꯌꯥꯗ꯭ꯔꯕꯗꯤ ꯅꯪꯒ ꯑꯩꯈꯣꯏꯒ ꯃꯔꯨꯞ ꯑꯣꯏꯅ ꯇꯤꯟꯅꯔꯤꯕ, ꯈꯪꯅꯔꯤꯕ ꯃꯁꯤ ꯊꯥꯗꯠꯂꯦ꯫ ꯂꯥꯏꯖ, ꯅꯪ ꯑꯩꯈꯣꯏꯅ ꯍꯥꯏꯔꯤꯕꯁꯤ ꯑꯃꯨꯛꯇꯗꯤ ꯌꯥꯕꯤꯌꯣ꯫" ꯂꯥꯏꯖꯅ, "ꯇꯤꯅꯥ꯫" ꯔꯣꯁꯂꯤꯟꯅ ꯑꯃꯨꯛ, "ꯂꯥꯏꯖ, ꯑꯆꯨꯝꯕꯅꯦ ꯇꯤꯅꯥꯅ ꯍꯥꯏꯁꯦ꯫" ꯇꯤꯅꯥꯁꯨ ꯍꯥꯏꯔꯛꯏ, "ꯃꯥꯅꯦ ꯂꯥꯏꯖ, ꯀꯩꯒꯨꯝꯕ ꯅꯪꯅ ꯌꯥꯗ꯭ꯔꯕꯗꯤ ꯃꯔꯤ ꯇꯠꯅꯔꯦ꯫" ꯑꯁꯤ ꯍꯥꯏꯗꯨꯅ ꯃꯈꯣꯏ ꯃꯔꯤꯗꯨ ꯄꯨꯂꯞ ꯀꯞꯃꯤꯟꯅꯔꯤ꯫